ꯃꯌꯥꯝ ꯄꯨꯝꯅꯃꯛꯄꯨ ꯈꯨꯔꯨꯝꯖꯔꯤ꯫ ꯋꯥꯐꯝ ꯈꯔ ꯍꯥꯏꯖꯅꯤꯡꯗꯨꯅ ꯑꯩꯒꯤ ꯚꯤꯗꯤꯑꯣꯁꯦ ꯁꯦꯝꯖꯕꯅꯤ꯫ ꯑꯩꯈꯣꯏꯒꯤ ꯁꯨꯃꯥꯡ ꯂꯤꯂꯥ ꯍꯥꯏꯔꯤꯕ ꯑꯥꯔꯠ ꯐꯣꯝ ꯑꯁꯦ ꯅꯤꯡꯊꯧ ꯄꯥꯜꯂꯤꯉꯩꯒꯤ ꯃꯇꯝꯗꯒꯤ ꯍꯧꯅ ꯑꯩꯈꯣꯏꯒꯤ ꯉꯁꯤ ꯐꯥꯎꯕꯗ ꯈꯨꯟꯅꯥꯏꯒ ꯄ꯭ꯔꯖꯥꯒ ꯌꯥꯝꯅ ꯅꯛꯅꯅ ꯆꯠꯄ, ꯑꯗꯨꯒ ꯑꯩꯈꯣꯏꯒꯤ ꯇ꯭ꯔꯦꯗꯤꯁꯟ, ꯑꯩꯈꯣꯏꯒꯤ ꯀꯜꯆꯔꯁꯦ ꯌꯣꯝꯃꯒ ꯄꯨꯕ, ꯄꯕ꯭ꯂꯤꯛꯇ, ꯑꯩꯈꯣꯏꯒꯤ ꯄ꯭ꯔꯖꯥꯁꯤꯡꯗ ꯑꯩꯈꯣꯏꯒꯤ ꯏꯟꯐꯣꯔꯃꯦꯁꯟ, ꯏꯖꯨꯀꯦꯁꯟ ꯄꯤꯔꯤꯕ ꯃꯌꯥꯝꯅꯁꯨ ꯑꯗꯨꯝ ꯍꯦꯟꯅ ꯈꯪꯕꯤꯔꯕꯗꯨꯅꯤ꯫ ꯈꯨꯟꯅꯥꯏꯒꯁꯨ ꯌꯥꯝꯅ ꯅꯛꯅꯅ ꯆꯠꯄ ꯑꯥꯔꯠ ꯐꯣꯝ ꯃꯈꯜ ꯑꯃꯅꯤ꯫ ꯑꯥꯔꯠ ꯐꯣꯝꯁꯤ ꯁꯤꯒꯦ ꯁꯤꯒꯦ ꯇꯧꯕ, ꯍꯥꯏꯕꯗꯤ ꯑꯩꯈꯣꯏꯒꯤ ꯑꯥꯔꯇꯤꯁꯁꯤꯡꯁꯤ ꯃꯇꯝ ꯃꯇꯝꯒꯤ ꯑꯣꯏꯕ ꯑꯩꯈꯣꯏꯒꯤ ꯆꯩꯊꯦꯡ ꯑꯗꯨꯝ ꯊꯦꯡꯅꯔꯒ ꯑꯗꯨꯝ ꯂꯩꯕ꯫ ꯍꯧꯖꯤꯛ ꯏꯅꯛ ꯅꯛꯅ ꯍꯥꯏꯕꯗ ꯀꯣꯚꯤꯗ-19ꯒꯤ ꯃꯇꯝꯗꯒꯤ ꯉꯁꯤ ꯂꯥꯟꯁꯤꯅ ꯃꯔꯝ ꯑꯣꯏꯔꯀꯥꯟꯗ ꯑꯥꯔꯇꯤꯁꯁꯤꯡꯁꯦ ꯑꯗꯨꯛꯀꯤ ꯃꯇꯤꯛ ꯑꯋꯥꯕꯁꯦ, ꯆꯩꯊꯦꯡꯁꯦ ꯍꯥꯏꯅꯤꯡꯉꯥꯏ ꯈꯪꯗꯅ ꯊꯦꯡꯅꯕ ꯃꯤꯅ, ꯑꯇꯥꯕ ꯃꯤꯕꯨꯗꯤ ꯊꯦꯡꯅꯔꯤꯕ ꯑꯩꯈꯣꯏꯅꯗꯤ ꯑꯗꯨꯛꯀꯤ ꯃꯇꯤꯛ ꯃꯤꯠꯅ ꯈꯣꯡꯅ ꯎꯖꯔꯀꯥꯟꯗ ꯑꯋꯥꯕ ꯅꯪꯂꯤꯕ꯫ ꯁꯤꯒꯨꯝꯕ ꯑꯋꯥꯕꯁꯤ ꯉꯜꯂꯤꯉꯩꯒꯤ ꯃꯇꯝꯗꯁꯨ ꯇꯣꯉꯥꯟ ꯇꯣꯉꯥꯟꯕ ꯊꯧꯗꯣꯛ ꯃꯌꯥꯝ ꯑꯃꯅ ꯅꯪꯉꯒ ꯂꯥꯛꯑꯕ ꯃꯇꯝꯗꯨꯗꯒꯤ ꯁꯤꯗꯅꯅꯕ, ꯑꯥꯔꯠ ꯐꯣꯝꯁꯤ ꯍꯦꯟꯅ ꯆꯥꯎꯈꯠꯅꯅꯕ, ꯍꯦꯟꯅ ꯃꯄꯥꯡꯒꯜ ꯀꯟꯅꯅꯕ, ꯍꯤꯡꯅꯅꯕꯒꯤꯗꯃꯛꯇ ꯑꯩꯈꯣꯏꯒꯤ ꯇꯣꯉꯥꯟ ꯇꯣꯉꯥꯟꯕ ꯑꯣꯖꯥ ꯒꯨꯔꯨ ꯃꯌꯥꯝꯅ ꯌꯥꯝꯅ ꯊꯧꯗꯥꯡ ꯆꯥꯎꯅ ꯇꯨꯝꯕ ꯆꯥꯕ ꯈꯪꯗꯕ ꯃꯈꯩ ꯏꯁꯥꯒꯤ ꯀꯠꯊꯣꯛꯄ ꯍꯥꯏꯕꯗꯨ ꯃꯈꯩ ꯂꯣꯏꯅꯃꯛ ꯀꯠꯊꯣꯛꯂꯀꯥꯟꯗ ꯑꯩꯈꯣꯏꯒꯤ ꯑꯥꯔꯠ ꯐꯣꯝ ꯑꯁꯤꯕꯨ ꯍꯤꯡꯍꯟꯕꯗ ꯑꯆꯧꯕ ꯊꯧꯗꯥꯡ ꯂꯧꯔꯒ ꯂꯥꯛꯏ꯫ ꯁꯤꯒꯤ ꯃꯅꯨꯡꯗ ꯑꯩꯈꯣꯏꯅ ꯃꯤꯡ ꯍꯪꯒꯠꯆꯔꯕꯗ ꯍꯧꯖꯤꯛ ꯍꯧꯖꯤꯛ ꯑꯩꯈꯣꯏꯒꯤ ꯑꯣꯖꯥ ꯑꯅꯤ ꯑꯩꯈꯣꯏꯒꯤ ꯏꯀꯥꯏ ꯈꯨꯝꯅꯖꯔꯤꯕ ꯑꯩꯈꯣꯏꯒꯤ ꯍꯧꯖꯤꯛ ꯍꯧꯖꯤꯛ ꯄ꯭ꯔꯦꯁꯤꯗꯦꯟꯠꯀꯤ ꯊꯧꯁꯨ ꯁꯨꯃꯥꯡ ꯂꯤꯂꯥ ꯀꯥꯎꯟꯁꯤꯜꯒꯤ ꯄꯨꯕꯤꯔꯤꯕ ꯑꯣꯖꯥ ꯂꯥꯏꯁ꯭ꯔꯝ ꯇꯣꯝꯕ, ꯑꯗꯨꯒ ꯑꯩꯈꯣꯏꯒꯤ ꯂꯥꯏꯐ ꯇꯥꯏꯝ ꯄ꯭ꯔꯦꯁꯤꯗꯦꯟꯠ ꯑꯩꯈꯣꯏꯒꯤ ꯃꯌꯥꯝꯅ ꯁꯥꯡꯅ ꯍꯣꯠꯅꯕꯤꯔꯛꯄꯗꯨꯕꯨ ꯑꯩꯈꯣꯏꯅ ꯏꯀꯥꯏ ꯈꯨꯝꯅꯕ ꯎꯠꯆꯕ ꯑꯣꯏꯅ ꯂꯥꯏꯐ ꯇꯥꯏꯝꯒꯤ ꯁꯦꯀ꯭ꯔꯦꯇꯔꯤꯒꯤ ꯑꯩꯈꯣꯏꯒꯤ ꯃꯤꯡꯊꯣꯜ ꯄꯤꯗꯨꯅ ꯏꯀꯥꯏ ꯈꯨꯝꯅꯖꯔꯤꯕ ꯁꯨꯃꯥꯡ ꯂꯤꯂꯥꯒꯤꯗꯃꯛꯇ ꯍꯤꯔꯝ ꯀꯌꯥꯗ ꯀꯠꯊꯣꯛꯇꯨꯅ ꯑꯋꯥꯕ ꯀꯌꯥ ꯈꯥꯡꯕꯤꯔꯕ ꯑꯩꯈꯣꯏꯒꯤ ꯑꯣꯖꯥ ꯁꯧꯒ꯭ꯔꯥꯛꯄꯝ ꯍꯦꯃꯟꯇ, ꯃꯌꯥꯝꯅ ꯑꯣꯖꯥ ꯇꯣꯜꯍꯟ ꯍꯥꯏꯅꯁꯨ ꯈꯪꯅꯕꯤꯔꯤꯕ ꯑꯣꯖꯥ ꯑꯅꯤꯁꯤ ꯑꯩꯈꯣꯏꯒꯤ ꯆꯍꯤ 3 ꯁꯨꯃꯥꯡ ꯂꯤꯂꯥ ꯊꯣꯛꯄ ꯌꯥꯔꯣꯏ ꯍꯥꯏꯗꯨꯅ ꯑꯩꯈꯣꯏꯒꯤ ꯂꯩꯕꯥꯛꯀꯤꯗꯃꯛꯇ ꯍꯣꯠꯅꯕꯤꯔꯤꯕ ꯏꯕꯨꯡ ꯏꯄ꯭ꯋꯥꯁꯤꯡꯅ ꯊꯤꯡꯖꯕꯁꯤ ꯑꯩꯈꯣꯏ ꯎꯖꯔꯦ꯫ ꯑꯗꯨꯕꯨ ꯑꯣꯖꯥꯁꯤꯡ ꯑꯁꯤꯅ ꯂꯩꯕꯥꯛꯀꯤ, ꯑꯩꯈꯣꯏꯒꯤ ꯈꯨꯟꯅꯥꯏꯒꯤ ꯍꯥꯏꯔꯤꯕ ꯑꯩꯈꯣꯏꯒꯤ ꯁꯨꯃꯥꯡ ꯂꯤꯂꯥꯒꯤ ꯑꯣꯖꯥꯁꯤꯡꯁꯤꯅ ꯈꯨꯟꯅꯥꯏꯒꯤꯗꯃꯛꯇ ꯂꯤꯁꯥꯡ ꯁꯤꯠꯅ ꯋꯥꯖꯔꯛꯄ, ꯀꯠꯊꯣꯛꯆꯔꯛꯄ ꯑꯁꯤ ꯌꯦꯡꯕꯤꯔꯀꯥꯟꯗ ꯑꯩꯈꯣꯏꯒꯤ ꯏꯕꯨꯡ ꯏꯄ꯭ꯋꯥꯁꯤꯡꯅ, ꯑꯩꯒꯤ ꯑꯣꯖꯥꯁꯤꯡꯁꯤꯅ ꯀꯔꯤꯒꯨꯝꯕ ꯂꯥꯜꯂꯝꯕ ꯊꯣꯛꯂꯕꯁꯨ ꯄꯨꯛꯆꯦꯜ ꯆꯥꯎꯅ ꯉꯥꯛꯄꯤꯌꯨ ꯍꯥꯏꯗꯨꯅ ꯃꯁꯜ ꯑꯩꯅ ꯈꯨꯔꯨꯝꯖꯔꯤ꯫ ꯑꯗꯨꯒ ꯑꯥꯔꯠ ꯐꯣꯝ ꯑꯁꯤꯒ ꯁꯥꯒꯣꯟꯅꯗꯨꯅ ꯍꯤꯡꯂꯤꯕ ꯃꯤꯀꯨꯞ ꯈꯔꯗꯪ ꯊꯥꯗꯣꯛꯅꯕꯗ ꯊꯕꯛ ꯄꯨꯝꯅꯃꯛ ꯀꯥꯏꯊꯣꯛꯑꯀꯥꯟꯗ ꯑꯩꯈꯣꯏꯒꯤ ꯑꯥꯔꯠꯁꯤꯅ ꯈ꯭ꯋꯥꯏꯗꯒꯤ ꯃꯥꯡꯖꯤꯜ ꯊꯥꯔꯒ ꯆꯠꯄꯤꯔꯤꯕ ꯑꯩꯒꯤ ꯑꯣꯖꯥꯁꯤꯡꯁꯦ ꯑꯩꯈꯣꯏꯒꯤ ꯆꯍꯤ 3 ꯃꯇꯝ ꯁꯥꯡꯅ ꯁꯨꯃꯥꯏꯅ ꯁꯨꯃꯥꯡ ꯂꯤꯂꯥꯕꯨ ꯊꯣꯛꯍꯟꯗꯅ ꯌꯥꯍꯟꯗꯅ ꯊꯝꯕꯤꯕ ꯍꯥꯏꯕꯁꯤ꯫